ꯅꯨꯃꯤꯗꯥꯡ ꯋꯥꯏꯔꯝꯅꯤ꯫ ꯔꯤꯁꯤ ꯍꯣꯁꯄꯤꯇꯥꯜꯗꯒꯤ ꯍꯜꯂꯛꯂꯦ꯫ ꯉꯁꯥꯏ ꯆꯥꯛ ꯆꯥꯈꯤꯗꯕꯒꯤ ꯆꯥꯛ ꯂꯥꯝꯂꯗꯨꯅ ꯐꯤꯔꯣꯜꯒ ꯍꯣꯡꯗꯅ ꯀꯤꯆꯟꯗ ꯍꯥꯟꯅ ꯆꯪꯉꯛꯂꯤ꯫ ꯂꯩꯅꯥꯁꯨ ꯊꯕꯛ ꯇꯧꯗꯨꯅ ꯂꯩꯕꯅꯤ꯫ ꯂꯩꯅꯥ ꯂꯩꯔꯝꯕꯗꯨꯗ ꯔꯤꯁꯤ ꯆꯪꯕꯗꯣ ꯈꯖꯤꯛꯇꯪ ꯀꯨꯏꯔꯦ꯫ ꯃꯥꯒꯤ ꯅꯨꯄꯤ ꯑꯣꯏꯖꯔꯕꯁꯨ ꯔꯤꯁꯤ ꯂꯩꯅꯥꯗ ꯃꯥꯅ ꯄꯥꯈꯪ ꯑꯣꯏꯔꯤꯀꯥꯟꯗ ꯇꯧꯕ ꯑꯗꯨꯃꯥꯏꯅ ꯇꯧꯕꯒꯤ ꯄꯥꯡꯒꯜ ꯁꯨꯛꯂꯩ ꯂꯩꯇ꯭ꯔꯦ꯫ ꯀꯔꯤꯒꯤꯅꯣ ꯍꯥꯏꯕ ꯃꯁꯥꯅꯁꯨ ꯈꯪꯖꯗꯦ꯫ ꯂꯩꯅꯥꯅ ꯍꯥꯟꯅ ꯊꯤꯅ ꯊꯤꯅ ꯆꯩꯕꯗꯗꯤ ꯍꯦꯟꯅ ꯍꯦꯟꯅ ꯂꯩꯅꯥꯗ ꯋꯥ ꯉꯥꯡꯅꯤꯡꯕ ꯐꯥꯎꯕꯅꯤ꯫ ꯑꯗꯨꯕꯨ ꯂꯨꯍꯣꯡꯂꯕ ꯃꯥꯒꯤ ꯑꯣꯏꯔꯕ ꯃꯇꯨꯡꯁꯤꯗꯗꯤ ꯂꯩꯅꯥꯅ ꯍꯥꯏꯈ꯭ꯔꯤꯕ ꯋꯥꯍꯩꯁꯤꯡꯗꯨꯅ ꯂꯩꯅꯥꯗ ꯀꯩꯁꯨ ꯍꯥꯏꯕ ꯉꯝꯗ꯭ꯔꯦ꯫ ꯂꯩꯅꯥꯅ ꯃꯥꯕꯨ ꯅꯨꯡꯁꯤꯔꯕꯁꯨ ꯅꯨꯡꯁꯤꯔꯦ ꯍꯥꯏꯕꯒꯤ ꯃꯃꯤ ꯎꯗꯕꯅ ꯔꯤꯁꯤ ꯀꯧꯕ ꯐꯥꯎꯕ ꯉꯝꯖꯗꯕꯅꯤ꯫ ꯑꯗꯨꯝ ꯆꯪꯁꯤꯜꯂꯛꯇꯨꯅ ꯆꯥꯛꯇꯨ ꯃꯇꯣꯝꯇ ꯊꯤꯖꯒꯦ ꯍꯥꯏꯗꯨꯅ ꯇꯧꯔꯛꯂꯤ꯫ ꯂꯩꯅꯥꯅ ꯍꯥꯊꯨ ꯍꯥꯊꯨ ꯆꯪꯁꯤꯜꯂꯒ, "ꯑꯩ ꯊꯤꯔꯛꯀꯦ꯫" ꯔꯤꯁꯤ ꯀꯩꯝꯇ ꯍꯥꯏꯔꯝꯗꯕꯤ ꯗꯥꯏꯅꯤꯡ ꯆꯤꯌꯔ ꯑꯗꯨꯗ ꯐꯝꯊꯈ꯭ꯔꯦ꯫ ꯂꯩꯅꯥꯅ ꯉꯁꯥꯏꯅ ꯔꯤꯁꯤ ꯍꯜꯂꯛꯂꯒ ꯆꯥꯅꯕ ꯍꯥꯏꯗꯨꯅ ꯆꯥꯛꯇꯨ ꯑꯁꯥꯕ ꯑꯣꯏꯅ ꯅꯧꯅ ꯊꯣꯡꯗꯨꯅ ꯊꯝꯂꯕꯅꯤ꯫ ꯉꯁꯥꯏ ꯑꯌꯨꯛꯀꯤꯗꯣ ꯄꯤꯖꯗ꯭ꯔꯦ, ꯏꯪꯂꯕꯅꯤꯅ꯫ ꯆꯥꯛꯇꯨ ꯊꯤꯕ ꯂꯣꯏꯔꯒ ꯔꯤꯁꯤꯒꯤ ꯃꯃꯥꯡꯗ ꯇꯞꯅ ꯊꯝꯃꯛꯂꯤ꯫ ꯈꯥꯃꯦꯟ ꯑꯁꯤꯟꯕꯒ ꯉꯥ ꯑꯌꯥꯏꯕꯒ ꯀꯥꯡꯁꯣꯏ ꯊꯣꯡꯕ ꯑꯃ ꯌꯥꯎꯔꯤ, ꯑꯗꯨꯒ ꯀꯥꯡꯉꯧ ꯑꯃꯁꯨ ꯇꯧꯔꯤ꯫ ꯔꯤꯁꯤ ꯆꯥꯛ ꯂꯥꯝꯕꯒꯤ ꯍꯦꯛ ꯊꯥꯡꯖꯤꯜꯂꯛꯄꯒ ꯃꯈꯨꯠꯇꯨ ꯍꯥꯝꯗꯣꯛꯂꯒ ꯀꯤꯠ ꯀꯤꯠ ꯅꯝꯗꯨꯅ ꯆꯥꯕ ꯍꯧꯔꯤ꯫ ꯆꯥꯔꯤꯕ ꯈꯨꯠꯆꯥꯗꯨꯁꯨ ꯌꯥꯝ ꯍꯥꯎꯒꯗꯕ ꯃꯥꯜꯂꯤ꯫ ꯌꯥꯝ ꯂꯥꯝꯅ ꯍꯜꯂꯛꯂ ꯃꯥꯜꯂꯤ꯫ ꯌꯥꯝ ꯍꯥꯎꯅꯁꯨ ꯆꯥꯔꯤ꯫ ꯂꯩꯅꯥꯗꯤ ꯃꯗꯨ ꯎꯕꯗ ꯃꯃꯤꯠ ꯀꯨꯞꯀꯅꯤ ꯍꯥꯏꯕꯁꯨ ꯀꯥꯎꯗꯨꯅ ꯌꯦꯡꯂ ꯂꯩ꯫ ꯅꯣꯛꯐꯦꯠꯀꯁꯨ ꯇꯧꯖꯔꯤ꯫ ꯏꯁꯤꯡ ꯒ꯭ꯂꯥꯁ ꯑꯃꯁꯨ ꯔꯤꯁꯤꯒꯤ ꯅꯥꯀꯟꯗ ꯊꯝꯃꯛꯂꯤ, ꯑꯗꯨꯒ ꯀꯤꯆꯟꯗꯨꯗꯒꯤ ꯊꯣꯛꯈ꯭ꯔꯦ꯫ ꯔꯤꯁꯤ ꯂꯩꯅꯥ ꯆꯠꯈ꯭ꯔꯕ ꯇꯨꯡꯗ ꯆꯥꯛ ꯆꯥꯕꯗꯨ ꯂꯦꯞꯂꯒ ꯇꯨꯡꯂꯣꯝꯗ ꯍꯥꯏꯐꯦꯠ ꯌꯦꯡꯂꯨꯏ꯫ ꯑꯗꯨꯒ ꯃꯃꯥꯏꯗꯣ ꯑꯃꯨꯛ ꯂꯩꯁꯤꯜꯂꯛꯇꯨꯅ ꯂꯩꯅꯥꯅ ꯄꯤꯔꯝꯕ ꯏꯁꯤꯡ ꯒ꯭ꯂꯥꯁꯇꯨꯗ ꯑꯃꯨꯛ ꯌꯦꯡꯂꯒ ꯅꯣꯛꯂꯤ꯫ ꯇꯟꯖꯥ ꯌꯦꯡꯂꯒ ꯆꯪꯒꯗꯕꯅꯤ꯫ ꯑꯩ ꯃꯅꯤꯄꯨꯔꯗ ꯊꯣꯛꯂꯛꯅꯕ ꯇꯧꯔꯒꯦ꯫ ꯑꯗꯣ ꯑꯩꯒꯤ ꯑꯔꯣꯟꯕ ꯃꯐꯝꯗꯣ ꯀꯅꯥꯝꯇꯗ ꯈꯪꯍꯟꯕ ꯌꯥꯔꯣꯏ꯫ ꯅꯈꯣꯏ ꯐꯖꯅ ꯌꯦꯡꯁꯤꯜꯂꯤꯕ ꯅꯠꯇ꯭ꯔꯣ? ꯍꯣꯏ ꯕꯣꯁ, ꯀꯩꯁꯨꯕꯨꯗꯤ ꯆꯤꯡꯅꯅꯤꯡꯉꯥꯏ ꯂꯩꯇꯦ꯫ ꯑꯗꯣ ꯕꯣꯁ꯫ ꯍꯥꯏꯌꯣ꯫ ꯅꯍꯥꯟ ꯊꯥꯏꯅꯒꯤ ꯕꯣꯁꯀꯤ ꯅꯨꯄꯤꯗꯣ꯫ ꯄꯥꯃꯦꯜꯅ ꯋꯥꯗꯣ ꯃꯔꯛ ꯊꯠꯂꯛꯂꯤ꯫ ꯑꯩ ꯈꯪꯉꯦ꯫ ꯑꯩꯈꯣꯏ ꯇꯥꯃꯣꯅꯁꯨ ꯍꯥꯏꯔꯛꯑꯦ꯫ ꯑꯗꯣ ꯇꯥꯃꯣꯅꯁꯨ ꯀꯩ ꯀꯩꯅꯣ ꯈꯔ ꯍꯥꯏꯈ꯭ꯔ ꯃꯥꯜꯂꯦꯅꯦ꯫ ꯍꯣꯏ, ꯏꯌꯥꯝꯕ ꯑꯀꯥꯁꯅ ꯈꯔ ꯉꯥꯡꯉꯤ꯫ ꯑꯩꯈꯣꯏꯁꯨ ꯌꯥꯎꯔꯤꯅꯤ꯫ ꯑꯗꯣ ꯃꯥꯏ ꯅꯨꯄꯥꯗꯣ ꯈꯔ ꯇꯧꯏꯅꯦ, ꯕꯣꯁ꯫ ꯌꯦꯡꯈꯤꯁꯦ꯫ ꯑꯗꯣ ꯑꯩꯅ ꯍꯥꯏꯕ ꯊꯕꯛꯇꯣ ꯄꯥꯡꯊꯣꯛꯇꯕ ꯌꯥꯗꯕꯅꯤ꯫ ꯇꯟꯖꯥ ꯌꯦꯡꯂꯒ ꯑꯗꯨꯝ ꯂꯩꯌꯨ꯫ ꯐꯅꯤ, ꯕꯣꯁ꯫ ꯐꯔꯦꯁꯦ, ꯑꯩꯁꯨ ꯐꯣꯟꯁꯦ ꯊꯝꯂꯒꯦ꯫ ꯄꯥꯃꯦꯜꯁꯨ ꯐꯣꯟꯗꯨ ꯀꯛꯈ꯭ꯔꯦ꯫ ꯑꯗꯨꯒ ꯉꯥꯏꯍꯥꯛ ꯇꯨꯃꯤꯟꯅ ꯋꯥꯈꯜ ꯇꯧꯔꯤ꯫ ꯃꯤꯅꯤꯠ ꯈꯔ ꯂꯩꯔꯕ ꯇꯨꯡꯗ ꯌꯥꯏꯁꯅꯥꯒꯤ ꯅꯝꯕꯔꯗꯨꯗ ꯀꯣꯜ ꯇꯧꯁꯤꯜꯂꯤ꯫ ꯅꯨꯃꯤꯗꯥꯡꯒꯤ ꯃꯇꯝꯅꯤ꯫ ꯂꯩꯅꯥꯒ ꯔꯤꯌꯥꯅꯥꯒꯗꯣ ꯆꯥꯛ ꯏꯁꯤꯡ ꯇꯣꯛꯂꯕ ꯇꯨꯡꯗ ꯄꯨꯟꯅ ꯂꯥꯏꯔꯤꯛ ꯄꯥꯃꯤꯟꯅꯔꯝꯕꯅꯤ꯫ ꯂꯩꯅꯥꯍꯣꯏꯒꯤ ꯀꯥꯗ ꯄꯨꯂꯞ ꯂꯩꯔꯤ꯫ ꯔꯤꯁꯤꯅ ꯕꯥꯜꯀꯅꯤꯗ ꯂꯩꯈꯤ꯫ ꯔꯤꯌꯥꯅꯥꯅ, "ꯍꯛꯀꯝꯁꯤꯅꯅꯦ ꯃꯁꯤꯡ ꯊꯤꯕ ꯋꯥꯠꯈꯩ ꯆꯜꯂꯦ꯫ ꯁꯤꯔꯦꯗ꯫" ꯂꯩꯅꯥꯅ, "ꯑꯦꯛꯖꯥꯝꯁꯨ ꯀꯨꯏꯔꯝꯃꯔꯣꯏꯅꯦ꯫" "ꯇꯜꯂꯦꯗ ꯑꯩꯗꯤ꯫ ꯂꯥꯏꯔꯤꯛ ꯇꯝꯕꯒ ꯇꯜꯂꯦ꯫ ꯂꯨꯍꯣꯡꯅꯤꯡꯉꯦ꯫ ꯏꯅꯝꯃ, ꯅꯪꯗꯧꯅ ꯃꯧ ꯃꯆꯥ ꯑꯣꯏꯅꯤꯡꯉꯦ꯫" ꯂꯩꯅꯥꯗꯣ ꯅꯣꯛꯂꯛꯂꯤ꯫ "ꯅꯪꯁꯤꯗꯤꯕ, ꯍꯌꯦꯡ ꯀꯣꯂꯦꯖ ꯆꯠꯄꯗ ꯆꯦꯟꯈ꯭ꯔꯁꯤꯔ ꯈꯪꯗꯦ꯫ ꯑꯦ, ꯏꯇꯩꯅ ꯆꯔꯥꯡꯅꯕꯤ ꯍꯦꯛ ꯍꯥꯏꯗꯣ ꯆꯞ ꯆꯥꯏꯌꯦ ꯅꯪꯁꯦ꯫" "ꯑꯁ, ꯇꯥꯅꯤꯡꯗꯦꯀꯣ꯫ ꯑꯩ ꯆꯠꯂꯒꯦꯁꯦ꯫ ꯅꯊꯟꯗ ꯄꯥꯍꯧꯔꯣ꯫ ꯉꯝꯗ꯭ꯔꯦꯕ꯫ ꯏꯋꯥꯒ ꯋꯥꯔꯤ ꯁꯥꯟꯅꯧꯒꯦ꯫ Good night." ꯁꯤ ꯍꯥꯏꯔꯒ ꯔꯤꯌꯥꯅꯥꯗꯣ ꯍꯧꯒꯠꯈ꯭ꯔꯦ꯫ ꯂꯩꯅꯥꯅ, "ꯄꯨꯡ ꯍꯜꯂꯤꯁꯤꯗꯤ, ꯉꯥꯏꯈꯣ꯫" ꯔꯤꯌꯥꯅꯥ ꯂꯩꯅꯥꯒꯤ ꯃꯅꯥꯛꯇ ꯅꯛꯁꯤꯜꯂꯒ ꯃꯥ ꯈꯛꯇ ꯇꯥꯅꯕ ꯍꯥꯏꯔꯛꯂꯤ꯫ "ꯇꯥꯇꯣꯟ ꯀꯧꯁꯤꯜꯂꯣ, ꯑꯗꯨꯒ ꯇꯨꯝꯍꯧꯔꯣ꯫" ꯂꯩꯅꯥꯗꯨ ꯔꯤꯌꯥꯅꯥꯗ ꯁꯦꯠ ꯁꯦꯠ ꯊꯥꯔꯛꯂꯤ꯫ ꯑꯃꯗꯨꯁꯨ ꯍꯣꯠꯇꯅ ꯆꯦꯟꯈ꯭ꯔꯦ꯫ ꯂꯥꯡꯕꯒꯤ ꯃꯈꯣꯜꯗꯨꯗ ꯔꯤꯁꯤꯁꯨ ꯆꯦꯞꯊꯔꯒ ꯍꯥꯏꯐꯦꯠ ꯌꯦꯡꯉꯛꯂꯤ꯫ ꯔꯤꯌꯥꯅꯥꯅ ꯆꯦꯟꯈꯤꯕꯗꯨ ꯎꯔꯦ꯫ ꯔꯤꯁꯤ ꯍꯥꯟꯅꯒꯨꯝ ꯑꯃꯨꯛ ꯐꯣꯟꯗꯨ ꯌꯦꯡꯗꯨꯅ ꯂꯩꯈ꯭ꯔꯦ꯫ ꯁꯣꯝꯗ ꯂꯩꯅꯥꯗꯤ ꯂꯥꯏꯔꯤꯛꯇꯨ ꯃꯈꯥ ꯇꯥꯅ ꯌꯦꯡꯍꯧꯔꯤ꯫ ꯉꯥꯏꯍꯥꯛꯇꯤ ꯄꯨꯛꯅꯤꯡ ꯆꯣꯏꯊꯣꯛꯇꯅ ꯄꯥꯔꯤ꯫ ꯄꯨꯡꯈꯥꯏꯃꯨꯛꯀꯤ ꯃꯇꯨꯡꯗ ꯔꯤꯁꯤ ꯀꯥꯗ ꯆꯪꯉꯛꯂꯤ꯫ ꯂꯩꯅꯥꯅ ꯄꯨꯛꯅꯤꯡ ꯆꯪꯅ ꯂꯥꯏꯔꯤꯛ ꯄꯥꯔꯤꯕꯗꯣ ꯃꯔꯨꯝꯗꯒꯤ ꯃꯃꯤꯠ ꯄꯦꯟꯅ ꯌꯦꯡꯗꯨꯅ ꯉꯥꯏꯍꯥꯛ ꯂꯩꯊꯣꯛꯏ꯫ ꯔꯤꯁꯤ ꯋꯥꯈꯜꯗ ꯈꯜꯂꯛꯂꯤ, "ꯏꯅꯥꯛꯇ ꯂꯦꯡꯗꯅ ꯂꯩꯔꯕ ꯑꯩꯒꯤ ꯑꯣꯏꯔꯕ ꯃꯇꯝꯁꯤꯗ ꯐꯥꯎ ꯕꯦꯝꯁꯦ ꯅꯨꯄꯥ ꯊꯣꯛꯅ ꯐꯥꯎ ꯀꯧꯕ ꯉꯝꯗ꯭ꯔꯦꯀꯣ ꯑꯩꯁꯦ꯫ ꯏꯊꯥ ꯅꯨꯡꯁꯤꯗ ꯆꯦꯅ ꯀꯣꯟꯁꯤꯟꯖꯗꯨꯅ ꯅꯨꯡꯁꯤ ꯍꯥꯏꯕꯁꯨ ꯉꯝꯗ꯭ꯔꯦ꯫ ꯅꯨꯡꯁꯤꯕꯗꯤ ꯌꯥꯝꯅ ꯅꯨꯡꯁꯤ, ꯑꯗꯨꯕꯨ ꯅꯪꯅꯗꯤ ꯈꯪꯕꯤꯗ꯭ꯔꯦ꯫ ꯀꯔꯝꯕ ꯃꯇꯝꯗ ꯗꯗꯥ ꯍꯥꯏꯅ ꯀꯧꯗꯣꯏꯅꯣ? ꯕꯦꯝ, ꯗꯗꯥꯗ ꯑꯃꯨꯛ ꯐꯥꯎ ꯀꯧꯗ꯭ꯔꯤ ꯅꯪ ꯉꯁꯤ ꯐꯥꯎꯕ꯫ ꯀꯨꯏꯔꯦ ꯏꯅꯥꯛꯇ ꯂꯩꯔꯛꯄꯗꯤ꯫ ꯍꯧꯖꯤꯛꯁꯨ ꯅꯪ ꯗꯗꯥꯕꯨ ꯁꯥꯎꯔꯤꯕ꯭ꯔꯥ? ꯑꯩ ꯋꯥꯔꯦ ꯕꯦꯝ, ꯑꯗꯨꯕꯨ ꯈꯥꯡꯂꯤꯕꯅꯤ꯫ ꯅꯪꯕꯨ ꯅꯨꯡꯁꯤꯕꯒꯤꯗꯃꯛꯇꯗꯤ ꯗꯗꯥ ꯂꯣꯏꯅ ꯉꯝꯅꯤ꯫ ꯉꯥꯏꯈꯤꯒꯦ꯫" ꯇꯥꯔꯛꯀꯅꯨ ꯌꯥꯗ꯭ꯔꯦ ꯄꯤꯔꯥꯡ ꯃꯥꯁꯨ꯫ ꯈꯜꯂꯨꯕꯗ ꯍꯦꯟꯅ ꯊꯃꯣꯏꯗ ꯃꯩꯆꯥꯛ ꯍꯥꯞꯂꯔꯦ꯫ ꯅꯨꯡꯁꯤ ꯄꯟꯊꯨꯡꯗꯤ ꯌꯧꯔꯦ, ꯑꯗꯨꯕꯨ ꯅꯪꯒꯤ ꯅꯨꯡꯁꯤꯕꯗꯤ ꯀꯗꯥꯏꯗ? ꯅꯨꯡꯁꯤꯕ ꯉꯝꯂꯔꯣꯏꯗꯕ꯭ꯔꯥ? ꯄꯨꯟꯁꯤꯁꯤꯃꯒꯤ ꯅꯪꯅ ꯑꯩꯕꯨ ꯋꯥꯔꯧꯗꯨꯅ ꯑꯗꯨꯃꯛ ꯂꯩꯈꯤꯒꯗ꯭ꯔꯥ? ꯃꯊꯪꯒꯤ ꯅꯨꯃꯤꯠꯅꯤ꯫ ꯑꯌꯨꯛ ꯉꯟꯅ ꯍꯧꯒꯠꯇꯨꯅ ꯂꯩꯅꯥ ꯃꯧ ꯑꯃ ꯑꯣꯏꯕꯒꯤ ꯃꯊꯧ ꯂꯣꯏꯅꯃꯛ ꯇꯧꯁꯤꯜꯂꯤ꯫ ꯏꯔꯨ ꯃꯥꯏꯊꯖꯕ ꯂꯣꯏꯔꯒ ꯃꯁꯥ ꯁꯤꯠ ꯅꯥꯟꯅ ꯀꯤꯆꯟ ꯑꯃꯨꯛ ꯆꯪꯉꯛꯇꯨꯅ ꯑꯌꯨꯛꯀꯤ ꯆꯥꯅꯕ ꯁꯦꯝ ꯁꯥꯈ꯭ꯔꯦ꯫ ꯉꯥꯟꯊꯣꯏꯁꯨ ꯏꯔꯨꯖꯕ ꯂꯣꯏꯔꯗꯨꯅ ꯆꯥꯛꯈꯨꯝꯂꯣꯝꯗ ꯆꯪꯉꯛꯂꯤ꯫ "ꯏꯅꯥꯎ ꯂꯥꯛꯄꯗꯒꯤꯅꯦ ꯑꯩꯗꯤ ꯊꯕꯛꯀ ꯂꯩꯇ꯭ꯔꯦꯗ꯫" ꯂꯩꯅꯥꯁꯨ ꯈꯨꯝꯐꯝ ꯈꯪꯗꯅ ꯅꯣꯛꯐꯦꯠ ꯇꯧꯔꯛꯂꯤ꯫ ꯉꯥꯟꯊꯣꯏꯅ, "ꯙꯨꯞꯁꯨ ꯀꯠꯂꯝꯃꯦ, ꯋꯥꯏꯁꯨ ꯇꯩꯔꯝꯃꯦ꯫ ꯀꯩꯅꯣꯕ ꯑꯩꯅ ꯇꯧꯗꯣꯏꯁꯤꯕꯨ? ꯀꯗꯥꯏ ꯀꯗꯥꯏ, ꯆꯥꯛꯇꯣ ꯏꯆꯦ ꯊꯣꯡꯕꯤꯔꯒꯦ꯫" "ꯏꯆꯦ, ꯑꯩꯁꯨ ꯑꯗꯨꯝ ꯌꯥꯎꯒꯦ꯫ ꯑꯇꯣꯝꯕꯗꯤ ꯍꯧꯈ꯭ꯔꯕꯣ?" ꯂꯩꯅꯥꯗꯣ ꯈꯪꯗꯤ ꯈꯪꯗꯦ, ꯑꯗꯨꯕꯨ ꯈꯨꯝꯖꯤꯜꯂꯛꯂꯤ꯫ "ꯍꯧꯒꯠꯈ꯭ꯔꯦ꯫" ꯏꯃꯨꯡꯁꯤꯗ ꯂꯩꯔꯤꯕ ꯃꯤꯁꯤꯡꯅ ꯂꯩꯅꯥ ꯑꯃꯗꯤ ꯔꯤꯁꯤꯒꯤ ꯃꯑꯣꯡꯁꯤ ꯈꯪꯗꯦ꯫ ꯃꯅꯨꯡꯗ ꯃꯣꯏꯕꯥꯅꯤꯅ ꯀꯧꯅꯗꯅ ꯂꯩꯔꯤꯕꯗꯣ ꯀꯅꯥꯅꯁꯨ ꯈꯪꯂꯝꯗꯦ꯫ ꯃꯃꯥꯍꯣꯏꯅꯁꯨ ꯑꯗꯨꯝ ꯅꯨꯡꯁꯤꯅꯅ ꯂꯩꯔꯤꯕꯣꯏ ꯅꯤꯡꯗꯨꯅ ꯀꯩꯝꯇ ꯈꯟꯖꯤꯜꯂꯨꯗꯦ꯫ ꯁꯣꯝꯗ ꯔꯤꯁꯤ ꯕꯥꯠꯔꯨꯝꯗꯒꯤ ꯊꯣꯔꯛꯄꯅꯤ꯫ ꯂꯩꯅꯥꯅ ꯁꯪꯒꯣꯝ ꯒ꯭ꯂꯥꯁ ꯑꯃꯒ ꯆꯥꯅꯕ ꯕ꯭ꯔꯦꯗꯀ ꯄꯨꯗꯨꯅ ꯆꯪꯉꯛꯂꯤ꯫ ꯔꯤꯁꯤꯅ ꯊꯣꯔꯛꯄꯗ ꯀꯣꯛ ꯍꯦꯛ ꯊꯦꯡꯅꯩ꯫ ꯂꯩꯅꯥ ꯀꯧꯕꯗꯤ ꯁꯨꯡꯉꯝ ꯍꯦꯛ ꯉꯝꯗ꯭ꯔꯦ꯫ ꯀꯧꯔꯒꯦꯅ ꯈꯜꯂꯨꯏ, ꯍꯦꯛꯇ ꯐꯥꯖꯤꯟꯕꯒꯨꯝ ꯇꯧꯔꯛꯂꯤ꯫ ꯄꯨꯔꯛꯂꯤꯕꯗꯨ ꯇꯦꯕꯜꯗ ꯊꯅꯝꯂꯒ ꯔꯤꯁꯤꯗ ꯍꯥꯏꯐꯦꯠꯇꯪ ꯌꯦꯡꯉꯝꯂꯤ, ꯑꯗꯨꯒ ꯊꯣꯛꯈ꯭ꯔꯦ꯫ ꯔꯤꯁꯤꯗꯤ ꯌꯥꯝ ꯉꯛꯂꯤ꯫ ꯅꯣꯡꯃꯇ ꯂꯩꯅꯥꯅ ꯃꯉꯣꯟꯗ ꯑꯁꯨꯝꯅ ꯑꯌꯨꯛꯇ ꯕ꯭ꯔꯦꯛꯐꯥꯁ ꯄꯤꯗ꯭ꯔꯤ꯫ ꯉꯁꯤꯅ ꯑꯍꯥꯟꯕꯅꯤ꯫ ꯔꯤꯁꯤ ꯀꯔꯤꯅꯣ ꯇꯧꯔꯤꯁꯤ ꯍꯥꯏꯅ ꯈꯟꯖꯩ꯫ ꯍꯔꯥꯎꯕꯁꯨ ꯐꯥꯎꯔꯛꯂꯤ꯫ ꯆꯪꯁꯤꯟꯗꯨꯅ ꯁꯪꯒꯣꯝ ꯒ꯭ꯂꯥꯁꯇꯨ ꯄꯥꯏꯈꯠꯂꯤ꯫ ꯌꯥꯝ ꯍꯔꯥꯎꯅꯁꯨ ꯅꯣꯛꯂꯤ꯫ ꯃꯥꯒꯤ ꯐꯣꯟꯗꯨ ꯄ꯭ꯔꯞ ꯄ꯭ꯔꯞ ꯂꯧꯔꯒ ꯆꯥꯅꯕꯗꯨꯒ ꯁꯪꯒꯣꯝꯗꯨꯒ ꯐꯣꯇꯣ ꯁꯠ ꯂꯧꯔꯤ꯫ ꯑꯗꯨꯒ ꯏꯟꯁꯇꯥꯒ꯭ꯔꯥꯝꯗ ꯑꯞꯂꯣꯗ ꯁꯠ ꯇꯧꯏ꯫ ꯀꯦꯞꯁꯟꯗꯅ ꯑꯁꯨꯝꯅ ꯏꯔꯤ, "ꯐꯥꯔꯁ ꯇꯥꯏꯝ꯫" ꯔꯤꯁꯤ ꯐꯣꯟꯗꯨ ꯊꯝꯈ꯭ꯔꯒ ꯁꯣꯐꯥꯗꯨꯗ ꯐꯝꯊꯩ꯫ "ꯊꯛꯇꯣꯛꯑꯣ ꯄꯥꯝꯃꯨꯏꯗ꯫ ꯌꯥꯝ ꯇꯥꯡꯅ ꯇꯧꯕ ꯊꯕꯛꯅꯤ ꯉꯁꯤꯒꯤꯁꯦ꯫ ꯅꯨꯡꯁꯤꯕ ꯌꯥꯝ ꯍꯦꯟꯒꯠꯂꯦ꯫" ꯔꯤꯁꯤ ꯃꯊꯕꯥꯛꯇ ꯃꯈꯨꯠꯅ ꯊꯝꯂꯒ ꯃꯤꯍꯨꯜꯁꯨ ꯌꯦꯡꯂꯤ꯫ "ꯍꯩ, ꯔꯤꯁꯤꯒꯤ ꯏꯅꯣꯁꯦꯟ ꯑꯣꯏꯕ ꯊꯃꯣꯏ꯫ ꯂꯝ ꯍꯦꯟꯈꯤꯅꯨ꯫ ꯏꯟꯁꯤꯜꯂꯛꯀꯅꯨ ꯂꯝ ꯍꯦꯜꯂꯣ ꯍꯥꯏꯅ꯫ ꯑꯩ ꯂꯝ ꯍꯦꯟꯕ ꯌꯥꯗ꯭ꯔꯤ꯫" ꯔꯤꯌꯥꯅꯥꯁꯨ ꯆꯥꯛꯈꯨꯝꯗ ꯆꯪꯉꯛꯂꯤ꯫ "ꯏꯅꯝꯃ ꯑꯅꯤ, ꯀꯩ ꯌꯦꯟꯖꯥꯡꯅꯣ?" ꯉꯥꯟꯊꯣꯏꯅ, "ꯏꯊꯦꯡ ꯊꯦꯡꯈꯩ ꯇꯧꯔꯤꯁꯤ ꯌꯦꯡꯉꯨꯅꯦ ꯃꯁꯤꯕꯣ꯫" ꯔꯤꯌꯥꯅꯥꯅ, "ꯏꯅꯝꯃ ꯑꯅꯤ ꯂꯩꯕꯩꯅꯤ ꯑꯩ ꯅꯨꯡꯉꯥꯏꯖꯔꯤꯅꯤ ꯀꯩꯅꯣ꯫" ꯉꯥꯟꯊꯣꯏꯅ, "ꯏꯔꯨꯖꯔꯕ ꯅꯪꯕꯣ?" "ꯂꯨꯔꯦꯗ ꯉꯁꯥꯏꯅ꯫ ꯅꯪ ꯇꯥꯃꯣꯆꯧꯒꯅꯦ ꯇꯥꯇꯣꯟꯒ ꯀꯧꯔꯣ ꯆꯠꯂꯣ꯫ ꯆꯥꯛ ꯂꯣꯏꯔꯦ ꯍꯥꯏꯔꯨꯔꯣ꯫ ꯅꯣꯏ ꯇꯥꯃꯣꯆꯧꯗꯣ ꯉꯟꯅ ꯆꯠꯀꯦꯅ ꯍꯥꯏꯍꯧꯕꯅꯦ꯫" ꯔꯤꯌꯥꯅꯥꯅ, "ꯕꯕꯥꯗꯤ ꯆꯠꯈ꯭ꯔꯕꯣ?" "ꯕꯕꯥꯗꯤ ꯉꯁꯥꯏꯅ ꯆꯠꯈ꯭ꯔꯦ꯫" ꯔꯥꯃꯦꯁꯀ ꯔꯤꯁꯤꯒꯁꯨ ꯆꯥꯛ ꯄꯨꯟꯅ ꯆꯥꯃꯤꯟꯅꯔꯤ꯫ ꯅꯨꯄꯤ ꯃꯣꯏ ꯑꯇꯩꯅ ꯃꯈꯣꯏ ꯆꯠꯈ꯭ꯔꯒ ꯆꯥꯗꯣꯔꯤꯕꯅꯤ꯫ ꯔꯤꯁꯤꯅ ꯆꯥꯛ ꯇꯣꯛꯂꯒ ꯀꯥꯗ ꯂꯥꯛꯄꯗ ꯃꯥꯅ ꯁꯦꯠꯅꯕ ꯗ꯭ꯔꯦꯁꯇꯨ ꯄꯨꯊꯣꯛꯂꯒ ꯂꯩꯅꯥꯒꯤ ꯐꯃꯨꯡꯗ ꯊꯅꯝꯂꯤ꯫ ꯔꯤꯁꯤ ꯑꯃꯨꯛꯁꯨ ꯉꯛꯇꯨꯅ ꯂꯩ꯫ ꯂꯩꯅꯥꯅꯅꯤ ꯍꯥꯏꯕ ꯑꯗꯨꯝ ꯈꯪꯂꯦ꯫ ꯂꯩꯅꯥ ꯂꯥꯛꯄ꯭ꯔꯥꯅ ꯍꯥꯏꯐꯦꯠ ꯌꯦꯡꯂꯒ ꯐꯃꯨꯡꯗꯨꯗ ꯆꯪꯁꯤꯟꯗꯨꯅ ꯐꯨꯔꯤꯠꯇꯨ ꯇꯞ ꯄꯥꯏꯈꯠꯂꯤ꯫ "ꯀꯩꯅꯣ ꯉꯁꯤꯁꯤꯕꯣ? ꯅꯍꯥꯟꯈꯩꯒ ꯃꯥꯟꯅꯗꯕ ꯃꯌꯥꯝ ꯇꯧꯔꯤꯁꯤꯕꯣ? ꯃꯪꯗꯤ ꯅꯠꯇꯦꯗ꯫ ꯐꯨꯔꯤꯠꯁꯦ ꯑꯥꯏꯔꯟꯁꯨ ꯇꯧꯔꯤꯅꯦ꯫" ꯗ꯭ꯔꯦꯁ ꯑꯞ ꯇꯧꯕ ꯂꯣꯏꯔꯒ ꯃꯈꯥꯗ ꯀꯨꯝꯃꯛꯂꯤ꯫ ꯂꯩꯅꯥ ꯂꯩꯔꯝꯕꯗꯨꯗ ꯔꯤꯁꯤ ꯏꯀꯥꯏꯖꯕꯁꯨ ꯐꯥꯎꯔꯛꯂꯤ꯫ ꯂꯩꯅꯥꯗꯤ ꯃꯄꯨꯛꯅꯤꯡꯗ ꯍꯔꯥꯎꯖꯩ, ꯃꯥꯅ ꯊꯅꯝꯕ ꯗ꯭ꯔꯦꯁꯇꯨ ꯁꯦꯠꯂꯒ ꯊꯣꯔꯛꯄꯗꯨꯗ꯫ ꯔꯤꯁꯤ ꯊꯥꯡꯂꯝꯕ ꯈꯣꯡꯊꯥꯡꯗꯨ ꯍꯦꯟꯅ ꯀꯟꯅ ꯊꯥꯡꯗꯨꯅ ꯆꯠꯈ꯭ꯔꯦ, ꯀꯩꯝꯇ ꯍꯥꯏꯔꯝꯗꯕꯤ꯫ ꯔꯤꯌꯥꯅꯥꯅ, "ꯌꯥꯗꯦꯀꯣ ꯃꯤꯗꯤ꯫" ꯂꯩꯅꯥꯁꯨ ꯈꯪꯗꯨꯅ ꯃꯁꯥꯗꯨ ꯈꯤꯇꯪ ꯆꯣꯡꯈꯠꯂꯤ꯫ "ꯑꯦ, ꯈꯪꯉꯤꯕ ꯑꯃꯨꯛ?" ꯔꯤꯌꯥꯅꯥ ꯂꯩꯅꯥꯗ ꯀꯣꯜꯂꯛꯂꯤ꯫ "ꯏꯅꯝꯃ ꯃꯆꯥ ꯅꯨꯡꯁꯤꯕꯤ, ꯑꯩꯈꯣꯏ ꯇꯥꯇꯣꯟꯒ ꯀꯧꯅꯔꯣꯕ?" ꯂꯩꯅꯥꯁꯨ ꯇꯞꯅ ꯍꯥꯏꯔꯛꯂꯤ꯫ "ꯀꯧꯅꯔꯒꯦ꯫ ꯑꯗꯣ ꯉꯝꯗꯦ ꯍꯦꯛꯇ ꯀꯧꯕꯗꯣ꯫" "ꯇꯥꯇꯣꯟꯅꯁꯨ ꯀꯧꯔꯛꯇꯕ?" "ꯀꯧꯔꯛꯇꯦ꯫" "ꯑꯗꯣ ꯏꯅꯝꯃꯅ ꯀꯧꯁꯤꯜꯂꯣꯕ꯫ ꯇꯥꯇꯣꯟ ꯅꯨꯡꯁꯤꯑꯣꯅ ꯍꯥꯏꯖꯤꯜꯂꯣ, ꯑꯗꯨꯝ ꯌꯥꯔꯗꯧꯅꯤ꯫" "ꯇꯜꯂꯦ, ꯑꯩꯗꯤ ꯗꯗꯥ ꯀꯧꯗꯣꯏꯅꯦ꯫" "ꯍꯣꯏꯃꯥ, ꯀꯩꯅꯣ ꯀꯩꯅꯣ?" ꯂꯩꯅꯥꯁꯨ ꯅꯣꯛꯊꯣꯔꯛꯂꯤ꯫ "ꯑꯗꯨ ꯂꯥꯛꯑꯣ, ꯆꯥꯛ ꯆꯥꯊꯣꯛꯎꯔꯁꯦ꯫" "ꯂꯥꯛꯑꯣ꯫" ꯍꯣꯁꯄꯤꯇꯥꯜꯗꯅꯤ꯫ ꯌꯦꯁꯅꯥ ꯑꯅꯥꯕ ꯑꯃꯒꯤ ꯀ꯭ꯂꯤꯅꯤꯛꯇꯨꯗ ꯂꯥꯛꯂꯤ꯫ ꯔꯤꯁꯤꯒ ꯍꯦꯛ ꯊꯦꯡꯅꯔꯨꯔꯦ꯫ ꯔꯤꯁꯤ ꯎꯔꯁꯨ ꯍꯟꯅ ꯌꯦꯡꯗꯕꯤ ꯆꯠꯂꯤ꯫ ꯑꯗꯨꯕꯨ ꯌꯦꯁꯅꯥꯅ ꯀꯧꯁꯤꯜꯂꯛꯂꯤ꯫ "ꯇꯥꯇꯣꯟ!" ꯍꯥꯏꯔꯒ ꯆꯪꯉꯛꯇꯨꯅ ꯔꯤꯁꯤꯒꯤ ꯃꯥꯡꯗ ꯂꯦꯞꯁꯤꯜꯂꯤ꯫ ꯌꯦꯁꯅꯥꯅ, "ꯇꯥꯇꯣꯟ, ꯅꯪꯒꯤ ꯀ꯭ꯂꯤꯅꯤꯛꯁꯦ ꯑꯝꯇ ꯆꯠꯀꯦꯅ ꯇꯧꯅꯤ꯫ ꯁꯨꯛꯁꯪ ꯍꯦꯛ ꯁꯪꯗꯕ꯫ ꯑꯗꯣ ꯉꯁꯤꯗꯤ ꯂꯥꯛꯑꯕꯅꯤ꯫ ꯃꯐꯝꯁꯦ ꯑꯅꯥꯕ ꯌꯦꯡꯐꯝꯅꯤ꯫ ꯅꯥꯗꯕ ꯃꯤꯗꯤ ꯃꯐꯝꯁꯤꯗ ꯂꯥꯛꯄꯒꯤ ꯃꯔꯝꯁꯦ ꯂꯩꯔꯝꯃꯣꯏꯅ ꯈꯜꯂꯤ꯫ ꯑꯗꯨꯒ ꯑꯩ ꯊꯕꯛꯁꯨ ꯌꯥꯝ ꯆꯤꯜꯂꯤ꯫ ꯂꯩꯍꯧꯈꯤꯗ꯭ꯔꯥ? ꯍꯥꯜꯂꯝꯃꯒꯦ꯫" ꯔꯤꯁꯤ ꯊꯩꯗꯣꯛꯇꯨꯅ ꯆꯠꯀꯦ ꯇꯧꯔꯤ꯫ ꯌꯦꯁꯅꯥ ꯑꯃꯨꯛꯀꯁꯨ ꯃꯃꯥꯡꯗꯨꯗ ꯂꯦꯞꯁꯤꯜꯂꯒ ꯍꯥꯏꯔꯛꯂꯤ꯫ "ꯇꯥꯇꯣꯟ, ꯑꯩ ꯂꯥꯟꯈ꯭ꯔꯦ ꯍꯥꯏꯔꯦꯗꯅ꯫ ꯑꯩꯅ ꯀꯩꯁꯨ ꯌꯦꯠꯂꯣꯏꯌꯦ꯫ ꯑꯗꯣ ꯍꯥꯟꯅꯗꯧꯅ ꯑꯗꯨꯝ ꯀꯧꯅꯁꯦꯕ꯫ ꯁꯨꯝ ꯁꯥꯎꯅꯔꯒ ꯌꯦꯛꯅꯕꯒꯨꯝ ꯂꯩꯕꯁꯦ ꯅꯨꯡꯉꯥꯏꯇꯦ ꯍꯥꯏꯕꯈꯛꯅꯤ꯫ ꯑꯩꯁꯨ ꯈꯪꯉꯤ ꯇꯥꯇꯣꯟ ꯅꯨꯄꯤ ꯂꯩꯔꯦ ꯍꯥꯏꯕ꯫ ꯑꯗꯣ ꯑꯩꯅ ꯍꯥꯏꯖꯔꯤꯌꯦ, ꯍꯥꯟꯅꯒꯨꯝ ꯑꯝꯇ ꯀꯧꯅꯁꯦꯕ꯫" ꯔꯤꯁꯤ ꯌꯥꯏꯁꯅꯥꯗ ꯁꯨꯡꯌꯦꯡ ꯍꯦꯛ ꯌꯦꯡꯉꯛꯇ꯭ꯔꯦ꯫ ꯁꯦꯠꯂꯤꯕ ꯗ꯭ꯔꯦꯁꯇꯨꯁꯨ ꯇꯁꯦꯡꯅ ꯍꯩꯅꯗꯕꯒꯤ ꯌꯦꯡꯗ꯭ꯔꯤꯕꯅꯤ꯫ ꯌꯥꯏꯁꯅꯥꯗꯤ ꯏꯔꯥꯡ ꯇꯧꯔꯤꯕꯅꯤ꯫ ꯁꯣ ꯗ꯭ꯔꯦꯁꯇꯨ ꯁꯦꯠꯆꯤꯜꯂꯒ ꯔꯤꯁꯤꯗ꯫ ꯑꯗꯨꯕꯨ ꯔꯤꯁꯤꯗꯤ ꯃꯗꯨꯗ ꯃꯤꯠ ꯊꯛꯀꯗꯕ ꯅꯨꯄꯥꯗꯨ ꯅꯠꯇꯦ꯫ "ꯁꯥꯎꯅꯕ ꯂꯩꯇꯦꯗ, ꯑꯗꯨꯝ ꯀꯧꯔꯛꯑꯣ꯫ ꯑꯩꯁꯨ ꯈꯨꯝꯒꯦ꯫ ꯃꯇꯥꯡ ꯃꯇꯝ ꯆꯥꯅ ꯆꯥꯅ ꯀꯧꯔꯛꯑꯣ꯫ ꯁꯨꯃꯥꯏꯅ ꯏꯀꯥꯏ ꯈꯪꯗꯕꯒꯤ ꯊꯕꯛ ꯃꯥꯟꯕꯁꯦ ꯇꯧꯔꯛꯀꯅꯨ꯫" ꯔꯤꯁꯤ ꯊꯩꯗꯨꯅ ꯆꯠꯈ꯭ꯔꯦ꯫ ꯍꯟꯗꯛꯇꯤ ꯌꯥꯏꯁꯅꯥ ꯔꯤꯁꯤꯕꯨ ꯇꯥꯟꯅꯔꯨꯗ꯭ꯔꯦ꯫ ꯂꯦꯞꯇꯨꯅ ꯔꯤꯁꯤꯅ ꯆꯠꯈꯤꯕꯗꯨ ꯌꯦꯡꯗꯨꯅ ꯂꯩꯍꯧꯔꯤ꯫ ꯌꯥꯏꯁꯅꯥ ꯀꯞꯅꯤꯡ ꯀꯞꯅꯤꯡ ꯂꯥꯎꯔꯛꯂꯦ꯫ "ꯑꯩꯅ ꯑꯍꯦꯟꯕ ꯀꯥ ꯍꯦꯟꯅ ꯄꯥꯝꯂꯨꯕꯅ ꯐꯤꯕꯝꯁꯦ ꯇꯥꯅꯕ ꯏꯁꯥꯅ ꯁꯤꯟꯖꯕꯅꯤ꯫ ꯏꯈꯨꯠꯇ ꯂꯩꯔꯕ ꯑꯇꯥꯡꯕ ꯃꯅꯤꯕꯨ ꯑꯩꯅ ꯃꯁꯛ ꯈꯪꯂꯨꯗꯕꯅ ꯑꯃꯨꯛ ꯍꯟꯅ ꯐꯪꯂꯔꯣꯏꯗꯕ ꯃꯐꯝꯗ ꯍꯨꯟꯗꯣꯛꯂꯨꯔꯦ꯫ ꯏꯁꯥꯅ ꯋꯥꯅꯕ ꯁꯤꯟꯖꯕꯅꯤ꯫ ꯑꯩ ꯀꯞꯄ ꯌꯥꯗꯦ꯫" ꯃꯄꯤꯗꯨ ꯁꯠ ꯁꯠ ꯇꯩꯊꯣꯛꯂꯒ ꯌꯥꯏꯁꯅꯥ ꯃꯐꯝ ꯑꯗꯨꯗꯒꯤ ꯍꯜꯂꯛꯂꯦ꯫ "ꯅꯪꯕꯨ ꯅꯨꯡꯁꯤꯖꯔꯤꯕ ꯑꯩꯕꯨꯗꯤ ꯅꯪꯅ ꯃꯁꯛ ꯈꯪꯕꯤꯗ꯭ꯔꯦ꯫ ꯑꯩꯅ ꯅꯪꯕꯨ ꯅꯨꯡꯁꯤꯕꯤ ꯍꯥꯏꯗꯨꯅ ꯑꯩꯕꯨ ꯊꯧꯁꯥꯗꯦꯕ꯭ꯔꯥ? ꯋꯥꯅ ꯂꯦꯜꯂꯤꯕꯁꯦ ꯉꯁꯤ ꯐꯥꯎꯕ ꯎꯕꯤꯗꯦ꯫ ꯗꯗꯥꯗꯤ ꯅꯪꯕꯨ ꯀꯧꯕ ꯐꯥꯎ ꯉꯝꯗ꯭ꯔꯦ꯫ ꯀꯔꯤꯒꯨꯝꯕꯗ ꯑꯩꯅ ꯅꯪꯕꯨ ꯊꯥꯗꯣꯛꯇꯨꯅ ꯆꯠꯈꯤꯕ ꯇꯥꯔꯕꯗꯤ ꯅꯪꯒꯤ ꯊꯃꯣꯏꯗ ꯀꯔꯤ ꯑꯣꯏꯅꯤ? ꯄꯦꯜꯂꯗ꯭ꯔꯥ ꯃꯗꯨꯅ? ꯍꯥꯏꯌꯨ ꯕꯦꯝ, ꯅꯪ ꯗꯗꯥꯕꯨ ꯅꯨꯡꯁꯤꯕ ꯉꯝꯃꯔꯣꯏꯗ꯭ꯔꯕ꯭ꯔꯥ?" ꯔꯤꯁꯤ ꯊꯃꯣꯏ ꯁꯣꯛꯅ ꯀꯞꯂꯤ꯫ ꯔꯤꯁꯤ ꯑꯃꯨꯛꯁꯨ ꯃꯈꯥ ꯇꯥꯔꯛꯂꯤ꯫ "ꯐꯔꯦ, ꯑꯩ ꯀꯩꯁꯨ ꯍꯥꯏꯔꯣꯏꯗ꯫ ꯗꯗꯥ ꯅꯐꯝꯗꯒꯤ ꯂꯥꯞꯅ ꯂꯩꯈ꯭ꯔꯣꯔꯥ? ꯅꯪꯅ ꯍꯩꯅꯗꯕ ꯑꯩꯁꯦ ꯅꯪꯒꯤ ꯃꯥꯡꯗ ꯑꯃꯨꯛ ꯍꯟꯅ ꯎꯠꯂꯔꯣꯏꯒꯦ꯫ ꯂꯥꯞꯅ ꯂꯩꯈ꯭ꯔꯒꯦ꯫ ꯅꯪꯅ ꯄꯦꯟꯅꯤ ꯍꯥꯏꯔꯗꯤ ꯗꯗꯥ ꯇꯥꯏꯕꯪꯄꯥꯁꯤꯗꯒꯤ ꯆꯠꯈ꯭ꯔꯒꯦ꯫" ꯋꯥꯍꯩꯁꯤꯡꯗꯨ ꯍꯥꯏꯔꯝꯂꯒ ꯔꯤꯁꯤ ꯈꯪꯍꯧꯗꯅ ꯃꯐꯝ ꯑꯗꯨꯗꯒꯤ ꯆꯠꯈ꯭ꯔꯦ꯫ ꯂꯩꯅꯥꯁꯨ ꯀꯞꯂꯤ꯫ ꯁꯣꯔꯁꯨ ꯌꯥꯝ ꯋꯥꯅ ꯁꯥꯡꯅ ꯁꯥꯡꯅ ꯍꯣꯜꯂꯤ꯫ ꯀꯞꯄꯗꯨꯅ ꯍꯦꯟꯃꯟꯕꯒꯤ ꯃꯥ ꯃꯁꯥꯗꯨ ꯋꯥꯔꯦ꯫ ꯂꯩꯅꯥꯁꯨ ꯀꯞꯇꯨꯅ ꯀꯧꯔꯛꯂꯤ, "ꯗꯗꯥ, ꯑꯩ ꯂꯥꯜꯂꯦ ꯗꯗꯥ, ꯅꯪ ꯑꯗꯨꯃꯥꯏꯅ ꯇꯧꯒꯅꯨ꯫" ꯂꯩꯅꯥ ꯇꯥꯏꯕꯪ ꯐꯥꯎꯅ ꯀꯧꯔꯛꯂꯤ ꯗꯗꯥ ꯍꯥꯏꯅ꯫ ꯃꯤꯀꯞꯁꯨ ꯈꯪꯗꯣꯛ ꯊꯣꯔꯛꯂꯤ꯫ ꯃꯃꯥꯏ ꯃꯃꯤꯠꯀꯗꯣ ꯍꯨꯃꯥꯡ ꯀꯥꯔꯝꯃꯤ꯫ ꯃꯈꯨꯠꯇꯨꯅ ꯄꯨꯂꯞ ꯑꯣꯏꯅ ꯅꯥꯟꯊꯩ꯫ ꯅꯨꯡꯊꯤꯜꯗꯨꯅ ꯂꯩꯅꯥ ꯐꯖꯅ ꯇꯨꯝꯂꯨꯔ ꯃꯥꯜꯂꯤ꯫ ꯐꯃꯨꯡ ꯃꯌꯥꯏꯗꯨꯗ ꯐꯝꯂꯒ ꯇꯞꯅ ꯁꯣꯜꯂꯛꯂꯤ, "ꯗꯗꯥ꯫" ꯇꯟꯖꯥꯗꯨꯗ ꯔꯤꯌꯥꯅꯥꯗꯣ ꯀꯧ ꯀꯧꯗꯨꯅ ꯆꯪꯉꯛꯂꯤ꯫ "ꯏꯅꯝꯃꯧ!" ꯀꯥꯗꯨꯗ ꯄ꯭ꯔꯞ ꯄ꯭ꯔꯞ ꯆꯪꯉꯛꯂꯤ꯫ ꯑꯗꯨꯒ ꯐꯃꯨꯡꯗꯨꯗ ꯀꯥꯈꯠꯂꯒ ꯃꯥꯁꯨ ꯂꯩꯅꯥꯒꯤ ꯃꯅꯥꯛꯇ ꯐꯝꯊꯔꯛꯂꯤ꯫ "ꯏꯅꯝꯃ, ꯀꯩꯅꯣꯝ ꯌꯦꯡꯉꯨ ꯇꯨ꯫" ꯑꯁꯤ ꯍꯥꯏꯔꯒ ꯃꯥꯒꯤ ꯐꯣꯟꯗꯣ ꯂꯩꯅꯥꯗ ꯎꯠꯂꯤ꯫ ꯔꯤꯁꯤꯅ ꯏꯁꯩ ꯁꯛꯄꯒꯤꯅꯤ꯫ ꯐꯣꯟꯗꯨ ꯃꯈꯨꯠꯇꯨꯅ ꯄꯥꯏꯔꯒ ꯁꯣꯐꯥꯗꯨꯗ ꯐꯝꯂꯒ ꯂꯩ꯫ ꯏꯁꯩꯗꯨ ꯁꯛꯄ ꯍꯧꯗ꯭ꯔꯤꯉꯩ ꯋꯥꯍꯩ ꯑꯃ ꯍꯥꯏꯔꯛꯂꯤ꯫ "ꯑꯩꯒꯤ ꯄꯨꯟꯁꯤꯒ ꯌꯥꯝ ꯃꯥꯟꯅꯩ ꯏꯁꯩꯁꯦ꯫ ꯑꯩꯒꯤ ꯕꯦꯝ ꯍꯦꯛꯇ ꯅꯤꯡꯁꯤꯡꯉꯦ ꯃꯁꯤ ꯏꯁꯩꯁꯦ ꯇꯥꯕꯗ꯫ ꯌꯥꯝꯅꯁꯨ ꯄꯥꯝꯖꯔꯨꯔꯦ ꯏꯁꯩꯁꯦ꯫" ꯁꯤ ꯍꯥꯏꯔꯝꯂꯒ ꯏꯁꯩꯗꯨ ꯁꯛꯄ ꯍꯧꯔꯛꯂꯤ꯫ ꯑꯩꯕꯨ ꯅꯨꯡꯁꯤꯕ ꯉꯝꯗ꯭ꯔꯕ ꯅꯪꯁꯦ ꯀꯔꯤꯒꯤ ꯑꯁꯨꯛ ꯅꯨꯡꯁꯤꯔꯤ? ꯑꯩꯕꯨ ꯀꯥꯎꯊꯣꯛꯄ ꯉꯝꯂꯤꯕ ꯅꯪꯁꯦ ꯀꯔꯤꯒꯤ ꯑꯁꯨꯝ ꯅꯤꯡꯁꯤꯡꯂꯤ? ꯂꯩꯅꯥ ꯏꯁꯩꯗꯨ ꯇꯥꯕ ꯉꯝꯗ꯭ꯔꯗꯨꯅ ꯃꯨꯊꯠꯂꯤ꯫ ꯑꯗꯨꯒ ꯍꯤꯛ ꯍꯤꯛ ꯂꯥꯎꯅ ꯀꯞꯊꯣꯔꯛꯂꯤ꯫ ꯔꯤꯌꯥꯅꯥꯁꯨ ꯅꯨꯡꯉꯥꯏꯇ꯭ꯔꯦ꯫ "ꯏꯅꯝꯃ, ꯀꯩꯗꯧꯔꯒꯦ ꯀꯞꯄꯗꯤ?" ꯂꯩꯅꯥ ꯀꯞꯂꯒ ꯍꯥꯏꯔꯛꯂꯤ, "ꯔꯤꯌꯥꯅꯥ, ꯑꯩꯅ ꯗꯗꯥꯕꯨ ꯌꯥꯝ ꯋꯥꯍꯜꯂꯦ꯫ ꯑꯩ ꯌꯥꯝ ꯂꯥꯟꯈ꯭ꯔꯦ꯫ ꯅꯨꯡꯁꯤꯌꯦ꯫ ꯑꯩ ꯗꯗꯥꯕꯨ ꯌꯥꯝꯅ ꯅꯨꯡꯁꯤꯌꯦ꯫" ꯔꯤꯌꯥꯅꯥꯗ ꯀꯣꯟꯁꯤꯟꯗꯨꯅ ꯀꯞꯂꯤ꯫ ꯔꯤꯌꯥꯅꯥꯅ ꯂꯩꯅꯥꯕꯨ ꯊꯦꯝꯖꯤꯟꯕꯤꯔꯤ꯫ ꯂꯩꯅꯥ ꯀꯞꯂꯤꯕꯗꯨ ꯐꯥꯖꯤꯜꯂꯒ ꯍꯥꯏꯔꯛꯂꯤ, "ꯔꯤꯌꯥꯅꯥ, ꯚꯤꯗꯤꯑꯣꯁꯦ ꯀꯅꯥꯅ ꯊꯥꯔꯛꯄꯅꯣ? ꯀꯥꯝꯆꯥ ꯂꯦꯝꯕꯅ ꯊꯥꯔꯛꯄꯅꯦ꯫ ꯏꯅꯝꯃ, ꯉꯁꯤꯁꯦ ꯇꯥꯇꯣꯟꯒꯤ ꯃꯄꯣꯛ ꯅꯨꯃꯤꯠꯅꯦ꯫ ꯆꯍꯤ ꯈꯨꯗꯤꯡꯒꯤ ꯌꯨꯝꯁꯤꯗ ꯑꯗꯨꯝ ꯄꯥꯡꯊꯣꯛꯄꯅꯦ꯫ ꯑꯗꯣ ꯍꯟꯗꯛꯇꯤ ꯀꯩꯒꯤꯅꯣ ꯈꯪꯗꯤꯌꯦ, ꯃꯣꯏꯅ ꯊꯥꯏꯅ ꯚꯤꯗꯤꯑꯣ ꯍꯦꯛ ꯍꯦꯛ ꯅꯝꯕ ꯌꯨꯝꯗꯣ, ꯑꯗꯨꯗ ꯇꯧꯔꯅꯤꯅ ꯍꯥꯏꯔꯛꯑꯦ꯫ ꯀꯥꯝꯆꯥꯅ ꯑꯩꯉꯣꯟꯗ ꯍꯥꯏꯔꯛꯄꯅꯦ꯫ ꯃꯣꯏ ꯇꯔꯨꯛꯈꯛꯅꯤꯗ, ꯑꯇꯩꯗꯤ ꯌꯥꯎꯗꯦꯗ꯫ ꯇꯥꯇꯣꯟꯁꯨ ꯀꯩꯝꯇ ꯍꯥꯏꯔꯝꯗꯤꯌꯦ ꯉꯁꯤꯗꯤ꯫" ꯂꯩꯅꯥ ꯑꯃꯨꯛꯀ ꯍꯦꯟꯅ ꯊꯃꯣꯏ ꯁꯣꯛꯂꯦ꯫ ꯃꯥꯒꯤ ꯗꯗꯥꯒꯤ ꯃꯄꯣꯛ ꯅꯨꯃꯤꯠꯁꯤꯐꯥꯎ ꯃꯥꯅ ꯀꯔꯤꯁꯨ ꯈꯪꯂꯝꯗꯕꯗ, ꯃꯥꯒꯤ ꯃꯑꯣꯡ ꯃꯇꯧꯗꯨꯅ ꯔꯤꯁꯤꯅꯁꯨ ꯀꯩꯝꯇ ꯍꯥꯏꯔꯝꯗꯕꯅꯤ꯫ ꯃꯁꯤꯁꯨ ꯃꯍꯥꯛ ꯈꯪꯂꯤ꯫ ꯊꯤꯅ ꯉꯥꯡꯂꯨꯕ ꯋꯥꯍꯩꯁꯤꯡꯗꯨꯅ ꯃꯍꯩ ꯑꯣꯏꯅ ꯆꯥꯛꯂꯛꯂꯦ ꯊꯃꯣꯏ ꯃꯥꯁꯨ꯫ ꯃꯤꯀꯨꯞꯁꯤꯗ ꯃꯍꯥꯛ ꯔꯤꯁꯤꯕꯨ ꯎꯅꯤꯡꯂꯛꯂꯦ꯫ ꯗꯗꯥ ꯍꯥꯏꯅ ꯀꯧꯅꯤꯡꯕ ꯐꯥꯎꯔꯛꯂꯦ꯫ ꯔꯤꯌꯥꯅꯥꯅ ꯃꯣꯃꯣꯟ ꯅꯣꯛꯂꯒ ꯍꯥꯏꯔꯛꯂꯦ, "ꯀꯞꯀꯅꯨꯁꯦ ꯏꯅꯝꯃ꯫ ꯇꯥꯇꯣꯟꯅ ꯏꯅꯝꯃ ꯅꯨꯡꯁꯤꯕꯗꯤꯅꯦ ꯑꯍꯣꯡꯕ ꯂꯩꯔꯣꯏꯌꯦ꯫ ꯇꯥꯇꯣꯟꯗꯤ ꯍꯧꯖꯤꯛꯁꯨ ꯏꯅꯝꯃꯕꯨꯅꯦ ꯃꯌꯦꯡ ꯑꯝꯇ ꯇꯥꯗꯅ ꯅꯨꯡꯁꯤꯔꯤꯕꯅꯦ꯫ ꯏꯅꯝꯃꯅ ꯇꯥꯇꯣꯟ ꯅꯨꯡꯁꯤꯔꯛꯄꯗꯣ ꯉꯥꯏꯈꯤꯅꯤ ꯍꯥꯏꯗꯨꯅ ꯃꯤꯀꯨꯞ ꯈꯨꯗꯤꯡꯒꯤ ꯁꯣꯟꯗꯨꯅ ꯂꯩꯕꯅꯦ꯫ ꯅꯨꯡꯁꯤꯔꯕ ꯃꯇꯝꯁꯤꯗꯅ ꯏꯔꯥꯜ ꯂꯩꯔꯨꯕꯅ ꯑꯩꯗꯤ ꯗꯗꯥꯗ ꯋꯥ ꯑꯝꯇ ꯍꯥꯏꯕ ꯉꯝꯗ꯭ꯔꯦ꯫" ꯔꯤꯌꯥꯅꯥꯅ ꯂꯩꯅꯥꯒꯤ ꯃꯈꯨꯠꯇꯨ ꯄꯥꯏꯔꯛꯂꯤ꯫ "ꯅꯨꯡꯁꯤꯕꯤ, ꯀꯩꯒꯤ ꯂꯥꯟꯗꯣꯏꯅꯣ? ꯅꯪ ꯂꯥꯟꯗꯤꯌꯦ꯫" ꯔꯤꯌꯥꯅꯥꯒꯤ ꯐꯣꯟꯗꯣ ꯔꯤꯡ ꯂꯥꯛꯂꯤ, ꯂꯦꯝꯕꯒꯤꯅꯤ꯫ ꯔꯤꯌꯥꯅꯥ ꯅꯣꯛꯂꯒ ꯍꯥꯏꯔꯛꯂꯤ, "ꯍꯣꯔꯦꯟ ꯍꯜꯂꯛꯄꯗꯅꯦ, ꯗꯗꯥ ꯍꯦꯄꯤ ꯕꯔꯊꯗꯦ ꯍꯥꯏꯔꯒ ꯍꯦꯛꯇ ꯀꯣꯟꯁꯤꯜꯂꯣ, ꯑꯗꯨꯝ ꯌꯥꯔꯗꯧꯅꯤ꯫ ꯑꯩ ꯆꯠꯂꯦꯀꯣ꯫" ꯔꯤꯌꯥꯅꯥꯅ ꯃꯌꯥ ꯏꯍꯤ ꯍꯤꯒꯠꯈꯩ ꯍꯥꯏꯗꯣꯔꯛꯂꯤꯕ ꯋꯥꯗꯨꯗ ꯂꯩꯅꯥꯁꯨ ꯅꯣꯛꯅꯤꯡꯂꯨꯔ ꯃꯥꯜꯂꯦ, ꯅꯣꯛꯐꯦꯠ ꯇꯧꯔꯛꯂꯤ꯫ ꯔꯤꯌꯥꯅꯥ ꯆꯠꯈ꯭ꯔꯕ ꯇꯨꯡꯗ ꯉꯁꯥꯏꯒꯤ ꯏꯁꯩꯗꯨ ꯑꯃꯨꯛ ꯅꯤꯡꯁꯤꯡꯂꯛꯇꯨꯅ ꯃꯃꯤꯠꯇꯨ ꯆꯦꯖꯦꯠ ꯎꯏꯁꯤꯜꯂꯤ꯫ ꯋꯥꯔꯤꯕ ꯊꯃꯣꯏꯗꯨꯕꯨ ꯊꯦꯝꯖꯤꯟꯖꯩ꯫ "ꯗꯗꯥ, ꯑꯩ ꯌꯥꯝ ꯋꯥꯏ꯫ ꯅꯪ ꯑꯗꯨꯃꯥꯏꯅ ꯇꯧꯒꯅꯨ꯫ ꯏꯁꯩꯁꯤꯅ ꯑꯩꯕꯨ ꯍꯦꯟꯅ ꯋꯥꯍꯜꯂꯦ꯫ ꯑꯩ ꯗꯗꯥ ꯅꯨꯡꯁꯤꯌꯦ꯫" ꯃꯃꯥꯏꯗꯨ ꯈꯨꯝꯖꯤꯜꯂꯒ ꯍꯤ ꯍꯤ ꯀꯞꯂꯤ꯫ ꯐꯅ ꯊꯦꯡꯂ ꯐꯥꯎꯕꯗ ꯔꯤꯁꯤ ꯍꯟꯖꯤꯜꯂꯛꯇ꯭ꯔꯦ꯫ ꯂꯩꯅꯥꯗꯤ ꯃꯊ꯭ꯋꯥꯏ ꯋꯥꯔꯦ꯫ ꯑꯇꯩꯗꯤ ꯆꯥꯛ ꯂꯣꯏꯅ ꯆꯥꯅꯈ꯭ꯔꯦ꯫ ꯂꯩꯅꯥꯗꯤ ꯔꯤꯁꯤ ꯉꯥꯏꯈꯤꯒꯦ ꯍꯥꯏꯗꯨꯅ ꯆꯥꯛꯀ ꯆꯥꯗ꯭ꯔꯦ꯫ ꯁꯨꯝ ꯉꯥꯏꯁꯤꯜꯂꯛꯄꯗꯨꯗ ꯄꯨꯡꯗꯤ 8 ꯇꯥꯁꯤꯟꯈ꯭ꯔꯦ꯫ ꯔꯤꯌꯥꯅꯥꯅ, "ꯏꯅꯝꯃ, ꯆꯥꯛꯇꯨ ꯆꯥꯊꯣꯛꯎꯔꯣ꯫ ꯇꯥꯇꯣꯟ ꯑꯥꯗ ꯆꯥꯔꯝꯕꯁꯨ ꯌꯥꯏꯌꯦ꯫" ꯂꯩꯅꯥꯁꯨ ꯅꯨꯡꯉꯥꯏꯇꯅ ꯏꯇꯨꯛ ꯇꯨꯛꯊꯅ ꯂꯩꯔꯦ꯫ "ꯔꯤꯌꯥꯅꯥ, ꯗꯗꯥꯗꯣ ꯀꯩꯗꯧꯈ꯭ꯔꯖꯥꯠꯅꯣ? ꯊꯦꯡꯉꯦ, ꯀꯣꯜ ꯇꯧꯁꯤꯕ?" ꯇꯥꯇꯣꯟꯗꯤ ꯑꯣꯞ ꯂꯩꯕꯅꯤ꯫ ꯑꯩꯅ ꯇꯧꯔꯕꯅꯤ꯫ ꯑꯩ ꯀꯥꯝꯆꯥꯗ ꯑꯣꯏꯅ ꯇꯧꯒꯦ꯫" ꯁꯤ ꯍꯥꯏꯔꯒ ꯂꯦꯝꯕꯗ ꯑꯣꯏꯅ ꯇꯧꯁꯤꯜꯂꯤ꯫ ꯑꯍꯥꯟꯕ ꯔꯤꯡꯗꯨꯗꯤ ꯄꯥꯏꯔꯛꯇ꯭ꯔꯦ꯫ ꯑꯃꯨꯛꯀꯁꯨ ꯍꯟꯖꯤꯟꯅ ꯇꯧꯔꯤ꯫ ꯑꯗꯨꯗ ꯑꯣꯏꯅ ꯄꯥꯏꯔꯛꯂꯦ꯫ "ꯍꯜꯂꯣ, ꯀꯥꯝꯆꯥ, ꯑꯩꯈꯣꯏ ꯇꯥꯇꯣꯟ ꯄꯨꯜꯂꯤꯕꯣ?" "ꯎꯝ, ꯍꯣꯁꯄꯤꯇꯥꯜꯗ ꯂꯩꯌꯦ꯫ ꯂꯥꯛꯑꯅꯤ꯫" "ꯀꯩꯗꯧꯔꯤꯕ? ꯗ꯭ꯌꯨꯇꯤ ꯑꯃꯨꯛ ꯇꯥꯔꯕꯣ?" "ꯅꯠꯇꯦ, ꯅꯣꯏ ꯇꯥꯇꯣꯟ ꯁꯣꯛꯄꯒꯤꯅꯤ꯫" ꯔꯤꯌꯥꯅꯥ ꯄꯥꯈꯠꯅ ꯍꯥꯏꯔꯛꯂꯤ꯫ "ꯀꯩ ꯍꯥꯏꯕ? ꯑꯩꯈꯣꯏ ꯇꯥꯇꯣꯟ ꯀꯩꯗꯧꯔꯒꯦ?" ꯂꯩꯅꯥꯗꯨ ꯔꯤꯌꯥꯅꯥꯗ ꯄꯥꯈꯠꯅ ꯌꯦꯡꯉꯛꯂꯤ꯫ ꯂꯦꯝꯕꯅ, "ꯍꯩ, ꯄꯥꯈꯠꯄꯅ ꯍꯥꯜꯂꯤꯃꯤ꯫ ꯀꯩꯁꯨ ꯇꯧꯗꯤꯌꯦ꯫ ꯒꯥꯔꯤꯅ ꯊꯦꯡꯖꯤꯜꯂꯝꯕꯅꯦ꯫ ꯑꯗꯨꯗ ꯃꯀꯣꯛꯇꯣ ꯈꯤꯇꯪ ꯁꯣꯛꯄꯒꯤ ꯇ꯭ꯔꯤꯠꯃꯦꯟ ꯇꯧꯕꯒꯤꯅꯦ꯫ ꯀꯩꯁꯨ ꯁꯣꯛꯄ ꯅꯠꯇꯦꯗ꯫ ꯍꯜꯂꯛꯑꯦ ꯊꯝꯃꯣ꯫" ꯂꯩꯅꯥꯗꯣ ꯄꯥꯈꯠꯅ ꯍꯥꯏꯔꯛꯂꯤ꯫ "ꯔꯤꯌꯥꯅꯥ, ꯗꯗꯥ ꯀꯩꯗꯧꯔꯒꯦ?" "ꯀꯩꯁꯨ ꯇꯧꯗꯤꯌꯦ꯫ ꯒꯥꯔꯤꯅ ꯊꯦꯡꯉꯝꯃꯦꯅ ꯍꯥꯏꯌꯦ꯫ ꯀꯩꯁꯨ ꯁꯣꯛꯇꯦ ꯍꯥꯏꯗ, ꯄꯥꯈꯠꯀꯅꯣ꯫" ꯂꯩꯅꯥꯗꯣ ꯇꯍꯥ ꯇꯍꯥ ꯆꯦꯟꯊꯣꯛꯈ꯭ꯔꯦ꯫ ꯔꯤꯌꯥꯅꯥꯁꯨ ꯇꯥꯟꯅꯔꯛꯂꯤ꯫ ꯃꯌꯥꯏ ꯀꯥꯗꯨꯗ ꯂꯣꯏꯅ ꯂꯩꯔꯝꯂꯤ꯫ ꯂꯩꯅꯥꯗꯤ ꯀꯞꯇꯧꯔꯤ꯫ ꯀꯔꯤꯒꯤꯁꯨ ꯀꯞꯅꯤꯡꯂꯣꯏ? ꯋꯥꯔꯤꯉꯩ ꯃꯊꯛꯇꯨꯗ ꯑꯋꯥꯕ ꯄꯥꯎ ꯑꯃꯁꯨ ꯂꯥꯛꯂꯕꯗ꯫ ꯔꯥꯃꯦꯁꯅ, "ꯀꯩꯁꯨ ꯁꯣꯛꯄ ꯅꯠꯇꯦꯗ, ꯈꯤꯇꯪ ꯈꯦꯠꯂꯝꯕꯅꯤ ꯍꯥꯏꯌꯦ꯫" ꯁꯅꯥꯖꯥꯎꯕꯅ, "ꯄꯥꯎꯁꯨ ꯉꯁꯥꯏꯅ ꯍꯥꯏꯔꯛꯇꯦꯗꯣ, ꯃꯗꯨꯅ ꯇꯧꯔꯤꯗꯨꯕꯣ?" ꯊꯕꯥꯅ, "ꯀꯅꯥꯒꯤ ꯒꯥꯔꯤꯒ ꯊꯦꯡꯖꯤꯟꯅꯩ ꯍꯥꯏꯒꯦ?" ꯔꯥꯃꯦꯁꯅ, "ꯊꯦꯡꯖꯤꯟꯕ ꯅꯠꯇꯦ ꯏꯃꯥ, ꯂꯦꯝꯕꯒ ꯑꯍꯦꯟꯕ ꯍꯣꯏꯒꯤ ꯍꯣꯇꯦꯜꯗꯒꯤ ꯊꯣꯔꯛꯄꯅꯤ ꯍꯥꯏ꯫ ꯒꯥꯔꯤ ꯊꯝꯐꯝꯗꯨꯗ ꯂꯥꯛꯄꯗꯅꯦ, ꯕꯥꯏꯛ ꯑꯃꯅ ꯀꯟꯅ ꯊꯧꯖꯤꯜꯂꯛꯄꯗ ꯊꯩꯗꯣꯛꯄ ꯅꯪꯍꯧꯗꯕꯒꯤ ꯇꯧꯕꯅꯤ ꯍꯥꯏ꯫" ꯒꯥꯔꯤ ꯊꯧꯖꯤꯜꯂꯛꯄꯒꯤ ꯃꯈꯣꯜꯗꯨꯗ ꯃꯌꯥꯝꯗꯨ ꯃꯄꯥꯟꯗ ꯂꯣꯏꯅ ꯊꯣꯔꯛꯂꯤ꯫ ꯔꯤꯁꯤ, ꯂꯦꯝꯕ, ꯍꯔꯤꯁ ꯒꯥꯔꯤꯗꯒꯤ ꯀꯨꯝꯊꯔꯛꯂꯤ꯫ ꯔꯤꯁꯤꯗꯤ ꯃꯀꯣꯛꯇꯨꯗ ꯕꯦꯟꯗꯦꯖ ꯌꯦꯠꯂꯒ ꯂꯥꯛꯂꯤ꯫ ꯃꯗꯨ ꯎꯕꯗ ꯂꯩꯅꯥꯗꯤ ꯃꯄꯤ ꯇꯥꯔꯛꯀꯅꯨ ꯍꯥꯏꯕ ꯌꯥꯗ꯭ꯔꯦ꯫ ꯃꯤ ꯎꯈꯤꯅꯤ ꯈꯟꯗꯨꯅ ꯐꯠ ꯐꯠ ꯇꯩꯊꯣꯛꯂꯤ꯫ ꯃꯥꯡꯒꯣꯜꯗꯨꯗ ꯀꯥꯈꯠꯂꯛꯂꯤ꯫ ꯊꯕꯥꯅ, "ꯀꯩꯁꯨ ꯇꯧꯗ꯭ꯔꯕ ꯅꯪꯕꯣ?" ꯔꯤꯁꯤꯅ, "ꯀꯩꯁꯨ ꯇꯧꯗꯦ, ꯈꯤꯇꯪ ꯈꯦꯠꯄꯅꯦ꯫" ꯔꯤꯁꯤꯅ ꯍꯔꯤꯁꯇ ꯑꯣꯟꯁꯤꯜꯂꯒ ꯍꯥꯏꯔꯛꯂꯤ, "ꯚꯥꯏ, ꯅꯣꯏꯁꯨ ꯍꯜꯂꯣ, ꯊꯦꯡꯉꯅꯤ꯫" ꯍꯔꯤꯁꯅ, "ꯐꯔꯦ ꯚꯥꯏ, ꯄꯣꯊꯥꯍꯧꯔꯣꯀꯣ, ꯆꯠꯅꯕ ꯇꯧꯔꯒꯦ꯫ ꯕꯕꯥ, ꯏꯃꯥ, ꯇꯥꯃꯣ, ꯏꯇꯩꯃ, ꯆꯠꯂꯨꯈꯤꯒꯦ꯫" ꯁꯅꯥꯖꯥꯎꯕꯅ, "ꯆꯠꯂꯣ, ꯆꯠꯂꯣ, ꯅꯤꯡꯊꯤꯅ ꯌꯦꯡꯂꯒ ꯊꯧꯀꯣ ꯒꯥꯔꯤꯗꯣ꯫" "ꯍꯣꯏ ꯕꯕꯥ꯫" ꯑꯅꯤꯗꯨꯁꯨ ꯆꯠꯈ꯭ꯔꯦ꯫ ꯔꯥꯃꯦꯁꯅ, ꯀꯩꯝꯇ ꯇꯧꯗ꯭ꯔꯕꯣ ꯅꯪꯕꯣ?" "ꯇꯧꯗ꯭ꯔꯤꯗ ꯇꯥꯃꯣ꯫" ꯉꯥꯟꯊꯣꯏꯅ, "ꯀꯅꯥꯅꯣ ꯃꯁꯛ ꯈꯪꯕ꯭ꯔꯣ ꯊꯦꯡꯖꯤꯜꯂꯛꯏꯗꯨꯕꯣ?" ꯔꯤꯁꯤ ꯂꯩꯅꯥꯗ ꯍꯥꯏꯐꯦꯠ ꯌꯦꯡꯂꯒ ꯍꯥꯏꯔꯛꯂꯤ, "ꯃꯁꯛꯇꯤ ꯈꯪꯗ꯭ꯔꯦ, ꯄꯥꯈꯪ ꯃꯆꯥꯅꯤ꯫ ꯀꯅꯥꯒꯨꯝꯕ ꯑꯃꯅ ꯏꯟꯁꯤꯜꯂꯛꯄꯅꯤ ꯃꯥ ꯇꯧꯔꯤꯗꯣ꯫" ꯁꯅꯥꯖꯥꯎꯕꯒ ꯔꯥꯃꯦꯁꯀ ꯚꯥꯞ ꯇꯥꯈ꯭ꯔꯦ꯫ ꯁꯅꯥꯖꯥꯎꯕꯅ, "ꯑꯩꯈꯣꯏꯗ ꯑꯃꯨꯛ ꯑꯣꯟꯁꯤꯜꯂꯛꯂꯕ꯭ꯔꯥ?" ꯔꯤꯁꯤꯅ, "ꯕꯕꯥ, ꯀꯣꯟꯅ ꯁꯥꯔꯁꯦ ꯃꯁꯤꯒꯤ ꯋꯥꯁꯦ꯫" ꯁꯅꯥꯖꯥꯎꯕꯅ, "ꯆꯪꯉꯣ, ꯆꯪꯉꯣ, ꯄꯣꯊꯥꯔꯨꯔꯣ꯫" ꯔꯤꯁꯤꯁꯨ ꯀꯥꯗ ꯀꯥꯈꯠꯈ꯭ꯔꯦ꯫ ꯊꯕꯥꯅ, "ꯕꯦꯝꯃ, ꯆꯪꯉꯣ, ꯆꯪꯉꯣ ꯅꯪꯁꯨ꯫" ꯂꯩꯅꯥ ꯃꯁꯥꯗꯨ ꯐꯨꯟꯒꯠꯂꯤꯕꯅꯤ꯫ ꯍꯣꯏ ꯍꯥꯏꯗꯨꯅ ꯃꯥꯁꯨ ꯀꯥꯗ ꯀꯥꯈꯠꯈ꯭ꯔꯦ꯫ ꯔꯥꯃꯦꯁꯅ, "ꯕꯕꯥ, ꯁꯤꯗꯤ ꯆꯨꯝꯅ ꯂꯩꯕ ꯌꯥꯔꯣꯏꯗꯧꯔꯤ꯫" ꯁꯅꯥꯖꯥꯎꯕꯅ, "ꯃꯥꯟꯅꯔꯣꯏꯅ ꯂꯩꯔꯁꯤꯐꯥꯎ ꯍꯦꯛ ꯆꯛ ꯆꯛ ꯊꯤꯜꯂꯤꯗ ꯃꯈꯣꯏꯒꯤ ꯃꯄꯥꯝꯆꯥꯁꯦ꯫" ꯁꯅꯥꯖꯥꯎꯕ ꯋꯥꯗꯨ ꯍꯥꯏꯔꯝꯂꯒ ꯃꯥꯒꯤ ꯀꯥꯗ ꯆꯪꯈ꯭ꯔꯦ꯫ ꯔꯤꯌꯥꯅꯥꯗꯤ ꯒ꯭ꯌꯥꯟ ꯑꯃ ꯃꯥꯡꯂꯦ꯫ ꯀꯔꯤꯅꯣ ꯍꯥꯏꯕ ꯈꯪꯗꯅ ꯇꯨꯃꯤꯟ ꯂꯩ꯫ ꯊꯕꯥꯅ, "ꯅꯣꯏꯁꯨ ꯇꯨꯝꯅꯕ ꯇꯧꯔꯣ, ꯆꯪꯉꯣ꯫" ꯉꯥꯟꯊꯣꯏꯅ, "ꯑꯕꯦꯝꯆꯥ, ꯇꯨꯝꯃꯨꯔꯣꯗꯅ ꯅꯪꯁꯨ꯫" ꯔꯤꯌꯥꯅꯥꯅ, "ꯋꯥꯈꯜꯒꯤ ꯆꯣꯏ ꯆꯣꯏꯔꯦꯗ" ꯍꯥꯏꯔꯒ ꯏꯁꯩ ꯉꯪꯗꯨꯅ ꯆꯠꯈ꯭ꯔꯦ꯫ ꯉꯥꯎꯔꯕꯤꯅꯤ ꯑꯩꯗꯤ ꯅꯣꯏꯒꯤ ꯋꯥꯔꯤꯗ꯫ ꯁꯣꯝꯗꯅ ꯔꯤꯁꯤ ꯀꯥꯗ ꯆꯪꯉꯛꯇꯨꯅ ꯐꯤꯔꯣꯜ ꯍꯣꯡꯗꯣꯛꯀꯦ ꯍꯥꯏꯗꯨꯅ ꯇꯧꯔꯤ꯫ ꯃꯥꯒꯤ ꯗ꯭ꯔꯦꯁ ꯊꯝꯐꯝꯗꯨꯗ ꯃꯃꯥꯏ ꯑꯣꯟꯁꯤꯟꯗꯨꯅ ꯂꯦꯞꯂꯒ ꯂꯩ꯫ ꯂꯩꯅꯥꯁꯨ ꯇꯞꯅ ꯆꯪꯉꯛꯂꯤ꯫ ꯔꯤꯁꯤꯅ ꯇꯧꯔꯤꯕꯗꯨ ꯃꯥꯒꯤ ꯃꯅꯥꯛꯇ ꯂꯦꯞꯂꯒ ꯂꯩ꯫ ꯀꯧꯗꯤ ꯀꯧꯅꯤꯡ, ꯀꯧꯕꯗꯤ ꯉꯝꯖꯗ ꯃꯆꯤꯟꯗꯨ ꯐꯥꯖꯤꯜꯂꯗꯨꯅ ꯔꯤꯁꯤꯒꯤ ꯇꯨꯡꯗ ꯂꯦꯞꯂꯒ ꯂꯩ꯫ ꯔꯤꯁꯤ ꯇꯤ ꯁꯥꯔꯠ ꯑꯃ ꯂꯧꯊꯣꯛꯂꯒ ꯃꯃꯥꯏꯗꯨ ꯂꯩꯊꯣꯔꯛꯂꯤ꯫ ꯂꯩꯅꯥꯅ ꯂꯦꯞꯂꯒ ꯃꯉꯣꯟꯗ ꯌꯦꯡꯗꯨꯅ ꯃꯄꯤꯔꯥ ꯆꯦꯟꯗꯨꯅ ꯂꯩꯔꯝꯂꯦ꯫ ꯃꯥꯁꯨ ꯌꯦꯡꯗꯨꯅ ꯂꯩ꯫ ꯂꯩꯅꯥ ꯈꯣꯟꯖꯦꯜꯗꯨ ꯇꯅꯤꯛ ꯇꯅꯤꯛ ꯅꯨꯡꯁꯤꯅ ꯀꯧꯔꯛꯂꯤ, "ꯗꯗꯥ!" ꯇꯥꯖꯅꯤꯡꯕ ꯋꯥꯍꯩꯅꯤ꯫ ꯃꯇꯝ ꯀꯌꯥꯗꯒꯤ ꯉꯥꯏꯖꯗꯨꯅ ꯂꯥꯛꯂꯕ, ꯉꯥꯏꯈꯤꯅꯤ ꯃꯇꯝꯗꯣ ꯍꯥꯏꯅ ꯃꯤꯀꯨꯞ ꯈꯨꯗꯤꯡ ꯁꯣꯟꯖꯗꯨꯅ ꯂꯥꯛꯂꯕ ꯃꯇꯝꯗꯣ ꯃꯤꯀꯨꯞꯁꯤꯗ ꯑꯣꯏꯔꯔꯦ꯫ ꯔꯤꯁꯤ ꯃꯤꯍꯨꯟꯗꯣ ꯗꯪ ꯗꯪ ꯆꯣꯡꯉꯛꯂꯤ꯫ ꯍꯔꯥꯎꯕꯒꯤ ꯃꯁꯥꯗꯨꯁꯨ ꯀꯩꯅꯣꯝꯃ ꯇꯧꯈ꯭ꯔꯦ꯫ ꯂꯩꯅꯥ ꯆꯪꯁꯤꯜꯂꯒ ꯔꯤꯁꯤꯕꯨ ꯈꯪꯀꯣꯟ ꯀꯣꯟꯁꯤꯜꯂꯛꯂꯤ꯫ ꯔꯤꯁꯤꯗꯤ ꯒ꯭ꯌꯥꯟ ꯃꯥꯡꯂꯦ ꯃꯇꯧꯗꯨꯗ꯫ ꯃꯁꯥꯗꯤ ꯉꯥꯏꯍꯥꯛꯇ ꯁꯣꯛ ꯆꯠꯂꯤ꯫ ꯔꯤꯁꯤꯒꯤ ꯃꯊꯥꯗ ꯂꯩꯅ ꯂꯩꯅ ꯀꯞꯇꯨꯅ ꯍꯥꯏꯔꯛꯂꯤ, "ꯗꯗꯥ, ꯑꯩ ꯂꯥꯜꯂꯦ꯫ ꯑꯩ ꯌꯥꯝ ꯂꯥꯟꯈ꯭ꯔꯦ ꯗꯗꯥ꯫ ꯅꯨꯡꯁꯤꯌꯦ꯫ ꯑꯩ ꯗꯗꯥꯕꯨ ꯌꯥꯝ ꯅꯨꯡꯁꯤꯌꯦ꯫ ꯗꯗꯥꯒꯤ ꯑꯁꯦꯡꯕ ꯅꯨꯡꯁꯤꯕ ꯑꯩꯅ ꯃꯁꯛ ꯈꯪꯂꯨꯗ꯭ꯔꯦ꯫ ꯑꯩ ꯗꯗꯥꯗ ꯑꯊꯤꯕ ꯋꯥꯍꯩ ꯀꯌꯥ ꯍꯥꯏꯈ꯭ꯔꯦ꯫ ꯃꯗꯨꯅ ꯃꯔꯤ ꯑꯣꯏꯗꯨꯅ ꯑꯩ ꯃꯩꯁꯥ ꯐꯥꯎꯔꯦ꯫ ꯑꯩ ꯗꯗꯥꯕꯨ ꯅꯨꯡꯁꯤꯌꯦ꯫ ꯗꯗꯥꯕꯨ ꯑꯃꯨꯛ ꯍꯟꯅꯁꯨ ꯋꯥꯍꯜꯂꯔꯣꯏ꯫